ꯇ꯭ꯔꯥꯟꯁꯖꯦꯟꯗꯔ ꯅꯨꯄꯥꯁꯤꯡꯒꯤ ꯄꯨꯛꯅꯤꯡ ꯋꯥꯈꯜꯒꯤ ꯍꯛꯁꯦꯜ꯫ ꯇ꯭ꯔꯥꯟꯁꯖꯦꯟꯗꯔ ꯅꯨꯄꯥꯁꯤꯡꯅ ꯇꯣꯞ ꯇꯣꯞꯄ ꯃꯈꯜꯒꯤ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯀꯌꯥ ꯃꯥꯌꯣꯛꯅꯩ꯫ ꯄꯨꯛꯅꯤꯡ ꯋꯥꯈꯜꯒꯤ ꯑꯅꯥꯕ ꯈꯔꯗꯤ ꯇ꯭ꯔꯥꯟꯁꯖꯦꯟꯗꯔ ꯅꯨꯄꯥꯁꯤꯡꯗꯅ ꯍꯦꯟꯅ ꯀꯃꯟ ꯑꯣꯏꯅ ꯃꯥꯌꯣꯛꯅꯩ꯫ ꯍꯣꯔꯃꯣꯟ ꯊꯦꯔꯥꯄꯤ ꯌꯥꯎꯅ ꯂꯥꯌꯦꯡꯁꯤꯡ ꯆꯠꯊꯕꯅ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕ ꯑꯗꯨꯗꯒꯤ ꯄꯣꯊꯥꯍꯟꯕꯗ ꯃꯇꯦꯡ ꯄꯥꯡꯕ ꯉꯝꯕ ꯌꯥꯏ꯫ ꯃꯈꯣꯏꯅ ꯊꯦꯡꯅꯔꯤꯕ ꯈꯨꯗꯣꯡꯆꯥꯗꯕꯁꯤꯡ ꯑꯃꯗꯤ ꯃꯈꯣꯏꯕꯨ ꯀꯔꯝꯅ ꯁꯄꯣꯔꯠ ꯇꯧꯒꯗꯒꯦ ꯍꯥꯏꯕꯒꯤ ꯃꯇꯥꯡꯗ ꯈꯪꯃꯤꯟꯅꯁꯤ꯫ American Journal of Preventive Medicineꯗ publish ꯇꯧꯈꯤꯕ ꯁ꯭ꯇꯗꯤ ꯑꯃꯅ ꯀꯣꯂꯦꯖ ꯇꯝꯂꯤꯕ ꯆꯍꯤ ꯇꯥꯡꯀꯛꯀꯤ ꯃꯤꯑꯣꯏꯁꯤꯡꯗꯅ ꯁꯤꯁꯖꯦꯟꯗꯔ ꯑꯣꯏꯕ, ꯍꯥꯏꯕꯗꯤ ꯄꯣꯛꯂꯛꯄꯗꯒꯤ ꯃꯁꯥꯒꯤ ꯑꯣꯏꯖꯔꯛꯄ ꯖꯦꯟꯗꯔ ꯑꯗꯨ ꯑꯗꯨꯝ ꯑꯣꯏꯖꯕ ꯃꯤꯑꯣꯏꯁꯤꯡ ꯑꯃꯁꯨꯡ ꯖꯦꯟꯗꯔ ꯃꯥꯏꯅꯣꯔꯤꯇꯤ ꯑꯣꯏꯕ ꯃꯤꯑꯣꯏꯁꯤꯡ ꯑꯅꯤꯒꯤ ꯃꯦꯟꯇꯦꯜ ꯍꯦꯜꯊ ꯃꯥꯔꯛꯁꯤꯡꯗ ꯂꯩꯕ ꯈꯦꯟꯅꯕ ꯑꯗꯨꯒꯤ ꯃꯔꯝꯗ ꯄꯜꯂꯤ꯫ ꯃꯁꯤꯗ ꯖꯦꯟꯗꯔ ꯃꯥꯏꯅꯣꯔꯤꯇꯤ ꯍꯥꯏꯔꯤꯕ ꯑꯁꯤ ꯃꯁꯥꯒꯤ ꯄꯣꯛꯂꯛꯄꯗ ꯌꯥꯎꯖꯔꯛꯄ ꯖꯦꯟꯗꯔ ꯑꯗꯨꯒꯤ ꯃꯊꯛꯇ ꯑꯇꯣꯞꯄ ꯖꯦꯟꯗꯔ ꯑꯃ ꯑꯣꯏꯔꯕ ꯃꯤꯑꯣꯏꯁꯤꯡ ꯑꯗꯨꯕꯨꯅꯤ꯫ ꯄꯨꯛꯅꯤꯡ ꯋꯥꯈꯜꯒꯤ ꯑꯅꯥꯕꯁꯤꯡ ꯊꯦꯡꯅꯕꯒꯤ ꯆꯥꯡ ꯑꯁꯤ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯗꯅ ꯌꯥꯝꯅ ꯋꯥꯡꯕ ꯍꯦꯜꯂꯤ꯫ ꯁ꯭ꯇꯗꯤ ꯑꯁꯤꯒꯤ ꯃꯇꯨꯡ ꯏꯟꯅ, ꯁꯤꯁꯖꯦꯟꯗꯔꯁꯤꯡꯒ ꯌꯦꯡꯅꯕꯗ ꯖꯦꯟꯗꯔ ꯃꯥꯏꯅꯣꯔꯤꯇꯤꯒꯤ ꯃꯅꯨꯡ ꯆꯟꯕ ꯃꯤꯑꯣꯏꯁꯤꯡꯅ ꯄꯨꯛꯅꯤꯡ ꯋꯥꯈꯜꯒꯤ ꯑꯅꯥꯕ ꯌꯥꯝꯗ꯭ꯔꯕꯗ ꯑꯃꯇꯪ ꯑꯣꯏꯔꯕꯁꯨ ꯊꯦꯡꯅꯕ ꯌꯥꯕꯒꯤ ꯆꯥꯡ ꯁꯔꯨꯛ ꯃꯔꯤ ꯍꯦꯟꯅ ꯍꯦꯜꯂꯤ ꯍꯥꯏꯔꯤ꯫ ꯃꯈꯣꯏꯗ ꯊꯦꯡꯅꯕ ꯌꯥꯕꯒꯤ ꯑꯣꯏꯊꯣꯛꯄ ꯂꯩꯕ ꯄꯨꯛꯅꯤꯡ ꯋꯥꯈꯜꯒꯤ ꯑꯅꯥꯕꯁꯤꯡꯒꯤ ꯃꯅꯨꯡꯗ ꯗꯤꯄ꯭ꯔꯦꯁꯟ, ꯑꯦꯟꯖꯥꯏꯇꯤ, ꯃꯁꯥꯅ ꯃꯁꯥꯕꯨ ꯁꯣꯛꯍꯟꯖꯕ, ꯆꯥꯕ ꯊꯛꯄꯒ ꯃꯔꯤ ꯂꯩꯅꯕ ꯗꯤꯁꯑꯣꯔꯗꯔ, ꯁꯨꯁꯥꯏꯗꯀ ꯃꯔꯤ ꯂꯩꯅꯕ ꯋꯥꯈꯜ ꯅꯠꯇ꯭ꯔꯒ ꯁꯨꯁꯥꯏꯗ ꯇꯧꯅꯤꯡꯕ ꯄꯣꯛꯄ ꯑꯁꯤꯅꯆꯤꯡꯕ ꯌꯥꯎꯏ ꯍꯥꯏꯔꯤ꯫ ꯁ꯭ꯇꯗꯤ ꯑꯁꯤꯒ ꯃꯥꯟꯅꯕ BMC public ꯍꯦꯜꯊꯇ ꯄꯕ꯭ꯂꯤꯁ ꯇꯧꯈꯤꯕ ꯁ꯭ꯇꯗꯤ ꯑꯃꯅꯁꯨ ꯇ꯭ꯔꯥꯟꯁꯖꯦꯟꯗꯔꯁꯤꯡ ꯂꯥꯏꯐ ꯁꯦꯇꯤꯁꯐꯦꯛꯁꯟ ꯍꯟꯊꯔꯛꯄ ꯑꯃꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯒꯤ ꯈꯨꯗꯝꯁꯤꯡ ꯍꯦꯟꯒꯠꯂꯛꯄꯅꯆꯤꯡꯕ ꯊꯦꯡꯅꯕ ꯌꯥꯕꯒꯤ ꯆꯥꯡ ꯋꯥꯡꯏ ꯍꯥꯏꯕ ꯊꯦꯡꯅꯈꯤ꯫ ꯑꯇꯩ ꯃꯤꯑꯣꯏ ꯀꯥꯡꯂꯨꯞꯁꯤꯡꯗꯒꯤ ꯇ꯭ꯔꯥꯟꯁꯖꯦꯟꯗꯔꯁꯤꯡꯅ ꯍꯦꯟꯅ ꯄꯨꯛꯅꯤꯡ ꯋꯥꯈꯜꯒꯤ ꯑꯣꯏꯕ ꯈꯨꯗꯣꯡꯆꯥꯗꯕ ꯊꯦꯡꯅꯕꯒꯤ ꯃꯆꯥꯛ ꯀꯌꯥꯃꯔꯨꯝ ꯂꯩ꯫ ꯁꯨꯞꯅ ꯌꯦꯡꯕꯗ, ꯁꯦꯛꯁꯨꯑꯦꯜ ꯑꯣꯔꯤꯑꯦꯟꯇꯦꯁꯟ ꯑꯃꯁꯨꯡ ꯖꯦꯟꯗꯔ ꯑꯥꯏꯗꯦꯟꯇꯤꯇꯤꯒꯤ ꯃꯇꯥꯡꯗ ꯁꯤꯁꯖꯦꯟꯗꯔꯁꯤꯡꯗꯒꯤ ꯇ꯭ꯔꯥꯟꯁꯖꯦꯟꯗꯔꯁꯤꯡꯅ ꯄꯨꯟꯁꯤ ꯆꯨꯞꯄꯒꯤ ꯑꯣꯏꯕ ꯁ꯭ꯇ꯭ꯔꯦꯁꯁꯤꯡ ꯊꯦꯡꯅꯕꯒꯤ ꯆꯥꯡ ꯍꯦꯜꯂꯤ꯫ ꯍꯥꯏꯔꯤꯕ ꯁ꯭ꯇ꯭ꯔꯦꯁꯁꯤꯡ ꯑꯗꯨꯒꯤ ꯃꯅꯨꯡꯗ ꯏꯃꯨꯡ ꯃꯅꯨꯡꯅ ꯔꯤꯖꯦꯛ ꯇꯧꯕꯤꯕ, ꯅꯨꯡꯁꯤꯖꯕ ꯃꯤꯑꯣꯏꯁꯤꯡꯅ ꯔꯤꯖꯦꯛ ꯇꯧꯕꯤꯕ, ꯃꯁꯥꯒꯤ ꯆꯥꯎꯊꯣꯛꯆꯕ ꯍꯟꯊꯔꯛꯄ, ꯈꯨꯗꯣꯡꯆꯥꯗꯕ ꯅꯠꯇ꯭ꯔꯒ ꯑꯋꯥꯕ ꯃꯥꯌꯣꯛꯅꯕꯒꯤ ꯁ꯭ꯀꯤꯜ ꯅꯦꯝꯕ, ꯕꯣꯗꯤ ꯏꯃꯦꯖ ꯏꯁꯨ ꯂꯩꯕ, ꯁꯦꯛꯁꯨꯑꯦꯜ ꯁꯦꯇꯤꯁꯐꯦꯛꯁꯟ ꯋꯥꯠꯄ ꯑꯃꯗꯤ ꯑꯦꯚꯣꯏꯗꯦꯟꯠ ꯕꯤꯍꯦꯕꯤꯌꯔ ꯑꯁꯤꯅꯆꯤꯡꯕ ꯌꯥꯎꯕ ꯌꯥꯏ꯫ ꯑꯁꯤꯒꯨꯝꯕ ꯁ꯭ꯇ꯭ꯔꯦꯁꯁꯤꯡ ꯑꯁꯤ ꯄꯨꯟꯁꯤ ꯆꯨꯞꯄ ꯊꯦꯡꯅꯕꯒꯤ ꯏꯐꯦꯛꯅ ꯄꯨꯛꯅꯤꯡ ꯋꯥꯈꯜꯒꯤ ꯍꯛꯁꯦꯜꯗ ꯑꯀꯥꯏꯕ ꯄꯤꯕ ꯌꯥꯏ꯫ ꯂꯣꯟꯂꯤꯅꯦꯁ, ꯍꯥꯏꯕꯗꯤ ꯉꯥꯏꯇꯣꯝ ꯇꯥꯕꯒꯤ ꯅꯨꯡꯉꯥꯏꯇꯕ ꯐꯥꯎꯕꯅꯁꯨ ꯄꯨꯛꯅꯤꯡ ꯋꯥꯈꯜꯒꯤ ꯑꯣꯏꯕ ꯈꯨꯗꯣꯡꯆꯥꯗꯕꯁꯤꯡ ꯊꯦꯡꯅꯍꯟꯅꯕꯒꯤ ꯃꯆꯥꯛ ꯑꯃ ꯑꯣꯏꯕ ꯌꯥꯏ꯫ ꯖꯔꯅꯦꯜ ꯑꯣꯐ ꯀ꯭ꯂꯤꯅꯤꯀꯦꯜ ꯃꯦꯗꯤꯁꯤꯟꯗ ꯄꯕ꯭ꯂꯤꯁ ꯇꯧꯈꯤꯕ ꯁ꯭ꯇꯗꯤ ꯑꯃꯗ ꯍꯥꯏꯈꯤ ꯃꯗꯨꯗꯤ ꯁꯣꯁꯤꯑꯦꯜ ꯂꯣꯟꯂꯤꯅꯦꯁ ꯍꯥꯏꯕꯁꯤꯅ ꯇ꯭ꯔꯥꯟꯁꯖꯦꯟꯗꯔꯁꯤꯡꯗ ꯄꯨꯛꯅꯤꯡ ꯋꯥꯈꯜꯒꯤ ꯈꯨꯗꯣꯡꯆꯥꯗꯕ ꯂꯩꯔꯛꯂꯦ ꯍꯥꯏꯕ ꯈꯪꯅꯕ ꯃꯔꯨꯑꯣꯏꯕ ꯃꯆꯥꯛꯅꯤ꯫ ꯇ꯭ꯔꯥꯟꯁꯖꯦꯟꯗꯔ ꯅꯨꯄꯥꯁꯤꯡꯅ ꯔꯣꯃꯥꯟꯇꯤꯛ ꯂꯣꯟꯂꯤꯅꯦꯁ ꯍꯥꯏꯕꯁꯤꯅ ꯈ꯭ꯋꯥꯏꯗꯒꯤ ꯑꯆꯧꯕ ꯐꯦꯛꯇꯔ ꯑꯃ ꯑꯣꯏꯔꯤ꯫ ꯂꯣꯟꯂꯤꯅꯦꯁꯀꯤ ꯆꯥꯡ ꯋꯥꯡꯕꯒꯤ ꯃꯇꯤꯛ ꯄꯨꯛꯅꯤꯡ ꯋꯥꯈꯜꯒꯤ ꯍꯛꯁꯦꯜꯗ ꯁꯣꯛꯄꯒꯤ ꯆꯥꯡ ꯍꯦꯜꯂꯤ ꯍꯥꯏꯅ ꯁ꯭ꯇꯗꯤ ꯑꯗꯨꯅ ꯎꯠꯂꯤ꯫ ꯁꯣꯁꯥꯏꯇꯦꯜ ꯑꯦꯛꯁꯄꯦꯛꯇꯦꯁꯟꯁꯤꯡꯅꯁꯨ ꯍꯤꯔꯝ ꯑꯁꯤꯗ ꯊꯧꯗꯥꯡ ꯂꯧꯕ ꯌꯥꯏ꯫ ꯖꯦꯟꯗꯔ ꯑꯦꯛꯁꯄ꯭ꯔꯦꯁꯟꯗ ꯈꯨꯟꯅꯥꯏꯅ ꯌꯦꯡꯕ ꯃꯤꯠꯌꯦꯡ ꯑꯁꯤ ꯃꯐꯝ ꯑꯃꯒ ꯃꯐꯝ ꯑꯃꯒ ꯌꯥꯝꯅ ꯆꯥꯎꯅ ꯈꯦꯠꯅꯩ꯫ ꯃꯁꯤꯅ ꯃꯔꯝ ꯑꯣꯏꯔꯒ ꯇ꯭ꯔꯥꯟꯁꯖꯦꯟꯗꯔ ꯅꯨꯄꯥꯁꯤꯡꯅ ꯄꯨꯟꯁꯤ ꯆꯨꯞꯄꯒꯤ ꯑꯣꯏꯅ ꯗꯤꯁꯀ꯭ꯔꯤꯃꯤꯅꯦꯁꯟ ꯃꯥꯌꯣꯛꯅꯕ ꯌꯥꯏ꯫ ꯃꯈꯣꯏꯅ ꯄꯣꯁꯤꯕꯜ ꯚꯥꯏꯑꯣꯂꯦꯟꯁ, ꯄꯔꯁꯣꯅꯦꯜ ꯄ꯭ꯔꯤꯖꯨꯗꯤꯁ ꯑꯃꯗꯤ ꯁꯣꯁꯤꯑꯦꯜ ꯁ꯭ꯇꯤꯒꯃꯥꯅꯆꯤꯡꯕ ꯃꯥꯌꯣꯛꯅꯕ ꯌꯥꯏ꯫ ꯊꯦꯡꯅꯔꯤꯕ ꯁ꯭ꯇꯤꯒꯃꯥꯁꯤꯡ ꯑꯗꯨꯅ ꯃꯔꯝ ꯑꯣꯏꯔꯒ ꯃꯈꯣꯏꯅ ꯊꯦꯡꯅꯔꯤꯕ ꯄꯨꯛꯅꯤꯡ ꯋꯥꯈꯜꯒꯤ ꯈꯨꯗꯣꯡꯆꯥꯗꯕꯁꯤꯡ ꯑꯗꯨꯅ ꯃꯔꯝ ꯑꯣꯏꯔꯒ ꯐꯣꯡꯗꯣꯛꯀꯗꯕ ꯑꯃꯗꯤ ꯃꯇꯦꯡ ꯂꯧꯒꯗꯕꯗꯨ ꯉꯝꯒꯟꯗꯦ꯫ ꯑꯁꯨꯝꯅ ꯇꯨꯃꯤꯟꯅ ꯈꯥꯡꯖꯤꯜꯂꯒ ꯂꯩꯁꯤꯟꯕ ꯑꯁꯤꯅ ꯃꯈꯣꯏꯕꯨ ꯑꯇꯣꯞꯄꯗꯒꯤ ꯁꯄꯣꯔꯠ ꯂꯧꯒꯗꯕ ꯑꯗꯨ ꯆꯥꯡ ꯍꯟꯊꯍꯜꯂꯤ ꯑꯃꯗꯤ ꯃꯇꯦꯡ ꯃꯊꯧ ꯇꯥꯕꯒꯤ ꯆꯥꯡ ꯑꯗꯨ ꯍꯦꯟꯒꯠꯍꯜꯂꯤ꯫ ꯑꯁꯤꯒꯨꯝꯕ ꯀꯥꯈꯜ ꯑꯁꯤꯗꯒꯤ ꯅꯥꯟꯊꯣꯔꯛꯄ ꯉꯝꯗꯗꯨꯅ ꯍꯦꯟꯅ ꯍꯦꯟꯅ ꯐꯤꯕꯝ ꯁꯣꯛꯆꯤꯜꯍꯜꯂꯤ꯫ ꯏꯁꯨꯁꯤꯡ ꯑꯁꯤ ꯂꯥꯌꯦꯡ ꯊꯣꯛꯇꯅ ꯊꯝꯕꯅ ꯄꯨꯛꯅꯤꯡ ꯋꯥꯈꯜꯒꯤ ꯐꯤꯕꯝ ꯍꯦꯟꯅ ꯍꯦꯟꯅ ꯁꯣꯛꯆꯤꯜꯍꯜꯂꯤ꯫ ꯑꯗꯨꯒ ꯈꯔ ꯍꯦꯟꯅ ꯐꯤꯕꯝ ꯁꯣꯛꯄ ꯀꯦꯁꯁꯤꯡꯗꯅ ꯗꯤꯞ ꯗꯤꯄ꯭ꯔꯦꯁꯟ ꯅꯠꯇ꯭ꯔꯒ ꯁꯨꯁꯥꯏꯗ ꯐꯥꯎꯕꯒꯤ ꯊꯥꯛ ꯌꯧꯍꯜꯂꯤ꯫ ꯃꯦꯟꯇꯦꯜ ꯍꯦꯜꯊ ꯏꯁꯨꯁꯤꯡꯅ ꯇ꯭ꯔꯥꯟꯁꯖꯦꯟꯗꯔ ꯅꯨꯄꯥꯁꯤꯡꯕꯨ ꯑꯇꯣꯞꯄ ꯃꯤꯑꯣꯏꯁꯤꯡꯒ ꯃꯥꯟꯅꯗꯕ ꯃꯑꯣꯡꯗ ꯁꯣꯛꯍꯟꯕ ꯌꯥꯏ꯫ ꯃꯔꯨ ꯑꯣꯏꯅ ꯃꯈꯣꯏ ꯑꯗꯨ ꯖꯦꯟꯗꯔ ꯑꯦꯐꯔꯃꯤꯡ ꯇ꯭ꯔꯤꯠꯃꯦꯟꯠꯁꯤꯡ, ꯍꯥꯏꯕꯗꯤ ꯃꯁꯥꯒꯤ ꯖꯦꯟꯗꯔ ꯃꯁꯛ ꯈꯪꯖꯅꯕ ꯑꯃꯗꯤ ꯌꯥꯖꯕꯒꯤ ꯇ꯭ꯔꯤꯠꯃꯦꯟꯠ ꯐꯪꯕꯒꯤ ꯈꯨꯗꯣꯡꯆꯥꯕ ꯂꯩꯇ꯭ꯔꯒꯗꯤ ꯈꯦꯟꯅꯕ ꯑꯗꯨ ꯍꯦꯟꯅ ꯃꯌꯦꯛ ꯁꯦꯡꯕ ꯌꯥꯏ꯫ ꯑꯇꯣꯞꯄ ꯂꯥꯌꯦꯡꯁꯤꯡꯗ ꯀꯥꯟꯅꯕ ꯐꯪꯗ꯭ꯔꯒꯗꯤ ꯖꯦꯟꯗꯔꯕꯨ ꯃꯌꯦꯛ ꯁꯦꯡꯅ ꯃꯁꯛ ꯈꯪꯍꯟꯕ ꯇ꯭ꯔꯤꯠꯃꯦꯟꯠꯅ ꯁꯤꯝꯇꯝꯁꯤꯡ ꯅꯦꯝꯊꯔꯛꯄꯗ ꯃꯇꯦꯡ ꯄꯥꯡꯕ ꯉꯝꯕ ꯌꯥꯏ꯫ ꯂꯣꯏꯅꯕ ꯇꯤꯟꯅꯕ ꯃꯃꯥꯟꯅꯕꯁꯤꯡꯗꯒꯤꯕꯨ ꯑꯣꯏꯔꯕꯁꯨ, ꯏꯃꯨꯡ ꯃꯅꯨꯡꯗꯒꯤꯕꯨ ꯑꯣꯏꯔꯕꯁꯨ, ꯅꯠꯇ꯭ꯔꯒ ꯃꯤꯌꯥꯝꯗꯒꯤꯕꯨ ꯑꯣꯏꯔꯕꯁꯨ, ꯃꯤꯑꯣꯏ ꯑꯗꯨꯒꯤ ꯖꯦꯟꯗꯔ ꯑꯥꯏꯗꯦꯟꯇꯤꯇꯤ ꯑꯗꯨ ꯃꯁꯛ ꯈꯪꯕꯤꯕꯒ ꯂꯣꯏꯅꯅ ꯃꯗꯨꯕꯨ ꯌꯥꯕꯤꯕ ꯍꯥꯏꯕꯁꯤ ꯃꯈꯣꯏꯒꯤ ꯄꯨꯛꯅꯤꯡ ꯋꯥꯈꯜꯒꯤ ꯐꯤꯕꯝ ꯐꯒꯠꯂꯛꯅꯕꯒꯤ ꯌꯥꯝꯅ ꯆꯥꯎꯕ ꯈꯣꯡꯊꯥꯡ ꯑꯃ ꯑꯣꯏꯕ ꯌꯥꯏ꯫ ꯃꯤꯑꯣꯏ ꯑꯃꯅ ꯃꯁꯥꯒꯤ ꯍꯥꯟꯅ ꯃꯌꯥꯝꯅ ꯎꯔꯝꯕ ꯃꯄꯥꯟ ꯊꯣꯡꯒꯤ ꯑꯣꯏꯕ ꯖꯦꯟꯗꯔ ꯑꯗꯨꯗꯒꯤ ꯅꯨꯡꯒꯤ ꯑꯣꯏꯕ ꯖꯦꯟꯗꯔ ꯑꯥꯏꯗꯦꯟꯇꯤꯇꯤꯒꯤ ꯃꯇꯨꯡ ꯏꯟꯅ ꯃꯑꯣꯡ ꯃꯇꯧꯗ ꯑꯣꯜꯂꯛꯄꯒꯤ ꯊꯧꯑꯣꯡꯕꯨ ꯖꯦꯟꯗꯔ ꯇ꯭ꯔꯥꯟꯖꯤꯁꯟ ꯀꯧꯏ꯫ ꯇ꯭ꯔꯥꯟꯁꯖꯦꯟꯗꯔꯁꯤꯡꯅ ꯇ꯭ꯔꯥꯟꯖꯤꯁꯟꯒꯤ ꯃꯇꯝꯗ ꯀꯔꯤ ꯀꯔꯤ ꯈꯨꯗꯣꯡꯆꯥꯗꯕ ꯃꯥꯌꯣꯛꯅꯕꯒꯦ ꯍꯥꯏꯕꯁꯤ ꯃꯈꯣꯏꯒꯤ ꯃꯔꯨꯞ ꯑꯃ ꯑꯣꯏꯅ ꯅꯠꯇ꯭ꯔꯒ ꯏꯃꯨꯡ ꯃꯅꯨꯡꯒꯤ ꯃꯤꯑꯣꯏ ꯑꯃ ꯑꯣꯏꯅ ꯂꯥꯝꯕꯗ ꯋꯥꯅ ꯊꯣꯛꯄ ꯌꯥꯏ꯫ ꯃꯁꯤꯒꯤ ꯄ꯭ꯔꯣꯁꯦꯁ ꯅꯠꯇ꯭ꯔꯒ ꯇꯥꯡꯀꯛ ꯑꯁꯤꯗ ꯇ꯭ꯔꯥꯟꯁꯖꯦꯟꯗꯔ ꯑꯃꯅ ꯀꯔꯤ ꯈꯨꯗꯣꯡꯆꯥꯗꯕꯁꯤꯡ ꯃꯥꯌꯣꯛꯅꯕꯒꯦ ꯍꯥꯏꯕꯁꯤ ꯁꯤꯁꯖꯦꯟꯗꯔ ꯑꯣꯏꯕ ꯃꯤꯑꯣꯏ ꯑꯃꯅ ꯀꯩꯗꯧꯅꯨꯡꯗ ꯃꯄꯨꯡ ꯐꯥꯅ ꯈꯪꯕ ꯉꯝꯂꯣꯏ꯫ ꯃꯔꯨ ꯑꯣꯏꯅ ꯍꯥꯏꯔꯤꯕ ꯇꯥꯡꯀꯛ ꯑꯁꯤꯗ ꯃꯈꯣꯏꯒꯤ ꯃꯔꯨꯞ ꯃꯄꯥꯡꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅ ꯃꯈꯣꯏꯕꯨ ꯌꯥꯝꯅ ꯁꯄꯣꯔꯠ ꯇꯧꯕꯤꯅꯕ ꯍꯣꯠꯅꯕꯗ ꯌꯥꯝꯅ ꯃꯔꯨ ꯑꯣꯏ꯫ ꯃꯈꯣꯏꯕꯨ ꯁꯄꯣꯔꯠ ꯇꯧꯕꯗ ꯂꯧꯕ ꯊꯧꯗꯥꯡꯁꯤꯡꯒꯤ ꯁꯔꯨꯛ ꯑꯃ ꯑꯣꯏꯅ ꯇꯧꯕ ꯌꯥꯕꯁꯤꯡꯗꯤ, ꯑꯍꯥꯟꯕꯗ, ꯇ꯭ꯔꯥꯟꯁꯖꯦꯟꯗꯔꯒꯤ ꯏꯁꯨꯁꯤꯡ ꯑꯃꯗꯤ ꯁꯣꯂꯨꯁꯟꯁꯤꯡꯒꯤ ꯃꯇꯥꯡꯗ ꯃꯄꯨꯡ ꯐꯥꯅ ꯈꯪꯕ꯫ ꯑꯅꯤꯁꯨꯕꯗ, ꯃꯈꯣꯏꯗ ꯀꯧꯕꯗ ꯃꯁꯥꯅ ꯄꯥꯝꯖꯕ ꯄ꯭ꯔꯣꯅꯥꯎꯟ, ꯍꯥꯏꯕꯗꯤ ꯅꯨꯄꯥ ꯅꯨꯄꯤ ꯈꯪꯅꯕ ꯃꯤꯡꯒꯧ ꯑꯃꯁꯨꯡ ꯃꯤꯡ ꯁꯤꯖꯤꯟꯅꯕꯤꯕ꯫ ꯑꯍꯨꯝꯁꯨꯕꯗ, ꯃꯈꯣꯏꯅ ꯍꯥꯏꯅꯤꯡꯕ ꯇꯝꯅꯤꯡꯕ ꯑꯃꯗꯤ ꯄꯥꯎ ꯐꯥꯎꯗꯣꯛ ꯐꯥꯎꯖꯤꯟ ꯇꯧꯅꯕꯒꯤ ꯂꯝꯕꯤ ꯅꯤꯡꯊꯤꯅ ꯄꯤꯕꯤꯕ꯫ ꯃꯔꯤꯁꯨꯕꯗ, ꯑꯆꯨꯝ ꯑꯔꯥꯟ ꯊꯤꯕꯒꯤ ꯃꯑꯣꯡ ꯌꯥꯎꯗꯅ ꯃꯈꯣꯏꯅ ꯍꯥꯏꯕ ꯅꯤꯡꯊꯤꯅ ꯇꯥꯕꯤꯕ꯫ ꯃꯉꯥꯁꯨꯕꯗ, ꯖꯦꯟꯗꯔ ꯔꯥꯏꯠꯀꯤ ꯃꯇꯥꯡꯗ ꯋꯥꯔꯤ ꯋꯥꯇꯥꯏ ꯁꯥꯟꯅꯕ ꯑꯁꯤꯅꯆꯤꯡꯕ ꯇꯧꯕꯅ ꯀꯥꯟꯅꯕ ꯐꯪꯕ ꯌꯥꯏ꯫ ꯇ꯭ꯔꯥꯟꯖꯤꯁꯟ ꯇꯧꯕꯗꯒꯤ ꯃꯁꯥꯒꯤ ꯑꯥꯏꯗꯦꯟꯇꯤꯇꯤ ꯑꯦꯗꯖꯁ ꯇꯧꯕꯗ ꯃꯇꯝ ꯆꯪꯕ ꯌꯥꯏ, ꯑꯃꯗꯤ ꯃꯈꯣꯏꯗ ꯂꯥꯛꯂꯤꯕ ꯑꯍꯣꯡꯕ ꯑꯗꯨꯒꯤ ꯔꯤꯑꯦꯛꯁꯟꯁꯤꯡ, ꯖꯖꯃꯦꯟꯠꯁꯤꯡ ꯑꯃꯗꯤ ꯀꯟꯐ꯭ꯌꯨꯖꯟꯁꯤꯡ ꯊꯣꯛꯂꯛꯄ ꯌꯥꯏ꯫